ꯃꯅꯤꯄꯨꯔ ꯄꯨꯂꯤꯁꯅ ꯇꯣꯉꯥꯟ ꯇꯣꯉꯥꯟꯕ ꯂꯥꯜꯍꯧꯂꯨꯞ ꯑꯍꯨꯝꯒꯤ ꯃꯤꯑꯣꯏ ꯃꯉꯥ ꯐꯥꯒꯠꯄꯒ ꯂꯣꯏꯅꯅ ꯈꯨꯠꯁꯨ ꯈꯨꯠꯂꯥꯏꯁꯨ ꯐꯥꯒꯠꯄ ꯉꯝꯈ꯭ꯔꯦ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ S ꯃꯣꯡꯄꯤꯗꯒꯤ 303 ꯔꯥꯏꯐꯜ ꯑꯃ, ꯆꯤꯅꯥꯅ ꯁꯥꯕ 9 MM ꯄꯤꯁꯇꯣꯜ ꯑꯃ, SBBL ꯒꯟ ꯑꯃ, 5.56 MM INSAS LMG magazine ꯑꯃ, 36 ꯍꯦꯟ ꯒ꯭ꯔꯦꯅꯦꯗ ꯑꯅꯤ, ꯗꯤꯇꯣꯅꯦꯇꯔ ꯑꯅꯤ, ꯂꯥꯏꯐ ꯔꯥꯎꯟ ꯑꯦꯝꯌꯨꯅꯤꯁꯟ 16, ꯆꯦꯌꯔ ꯁ꯭ꯃꯣꯛ ꯒ꯭ꯔꯦꯅꯦꯗ ꯑꯍꯨꯝ, ꯆꯦꯌꯔ ꯁ꯭ꯃꯣꯛ ꯁꯦꯜ ꯑꯅꯤ, 80 ꯒ꯭ꯔꯦꯅꯦꯗ ꯑꯃ, ꯂꯣꯡ ꯔꯦꯟꯖ ꯃꯣꯔꯇꯥꯔ ꯄꯝꯄꯤ ꯑꯃ ꯑꯃꯗꯤ ꯋꯥꯌꯔꯂꯦꯁ ꯕꯥꯐꯦꯡ ꯁꯦꯠ ꯑꯃ ꯐꯥꯒꯠꯄ ꯉꯝꯈꯤꯕꯅꯤ꯫ ꯂꯣꯏꯅꯅ ꯍꯧꯈꯤꯕ ꯇꯥꯔꯤꯛ 28ꯗ ꯃꯅꯤꯄꯨꯔ ꯄꯨꯂꯤꯁꯅ ꯇꯤꯝ ꯑꯃꯅ ꯊꯤꯕ ꯍꯨꯝꯕꯒꯤ ꯊꯕꯛ ꯆꯠꯊꯕꯗ ꯏꯝꯐꯥꯜ ꯏꯁ ꯑꯃꯁꯨꯡ ꯏꯝꯐꯥꯜ ꯋꯦꯁꯇꯒꯤ ꯑꯥꯏꯟꯅ ꯊꯤꯡꯈ꯭ꯔꯕ ꯂꯥꯜꯍꯧꯂꯨꯞ KCP PWGꯒꯤ ꯃꯤꯑꯣꯏ ꯑꯍꯨꯝ ꯐꯥꯒꯠꯄ ꯉꯝꯈꯤꯕꯅꯤ꯫ ꯍꯥꯏꯔꯤꯕ ꯃꯤꯑꯣꯏꯁꯤꯡ ꯑꯗꯨꯗꯤ ꯆꯣꯡꯊꯥꯝ ꯁ꯭ꯌꯥꯝꯆꯟꯗ꯭ꯔ ꯁꯤꯡ ꯑꯦꯂꯥꯏꯁ ꯁꯅꯥꯖꯥꯎꯕ ꯑꯦꯂꯥꯏꯁ ꯃꯪꯂꯦꯝꯁꯅꯥ, ꯆꯍꯤ 23, ꯃꯥꯏꯕꯝ ꯁꯨꯔꯖ ꯈꯥꯟ, ꯆꯍꯤ 32, ꯑꯃꯗꯤ ꯕꯣꯒꯤꯃꯌꯨꯝ ꯁꯍꯤꯗ ꯈꯥꯟ, ꯆꯍꯤ 30ꯅꯤ꯫ ꯃꯈꯣꯏꯁꯤꯡꯗꯒꯤ 5.56 MM INSAS life ꯑꯦꯝꯌꯨꯅꯤꯁꯟ ꯑꯍꯨꯝ, .32 ꯑꯦꯝꯌꯨꯅꯤꯁꯟꯒꯤ ꯑꯦꯝꯇꯤ ꯀꯦꯁ ꯑꯃ, ꯃꯣꯕꯥꯏꯜ ꯐꯣꯟ ꯑꯍꯨꯝ ꯑꯃꯗꯤ ꯋꯥꯂꯦꯠ ꯑꯃ ꯔꯤꯀꯣꯚꯔ ꯇꯧꯔꯦ ꯍꯥꯏꯔꯤ꯫ ꯑꯃꯔꯣꯝꯗꯁꯨ, ꯑꯥꯏꯟꯅ ꯊꯤꯡꯈ꯭ꯔꯕ ꯂꯥꯜꯍꯧꯂꯨꯞ UNLF ꯅꯤꯉꯣꯜ ꯃꯆꯥ ꯒ꯭ꯔꯨꯞꯀꯤ ꯂꯤꯂꯣꯡ ꯍꯧꯔꯥꯎ ꯍꯪꯉꯝꯊꯕꯤ ꯁꯂꯥꯝ ꯃꯀꯣꯛꯇꯒꯤ ꯁꯪꯒꯣꯝ ꯁꯨꯝꯐꯝ ꯋꯥꯔꯤꯁ ꯑꯦꯂꯥꯏꯁ ꯆꯤꯡꯅꯨꯡ ꯉꯥꯛꯄ, ꯆꯍꯤ 25 ꯀꯧꯕ ꯃꯤꯑꯣꯏ ꯑꯃ ꯐꯥꯒꯠꯄꯒ ꯂꯣꯏꯅꯅ ꯃꯤꯑꯣꯏ ꯑꯗꯨꯗꯒꯤ .32 ꯄꯤꯁꯇꯣꯜ ꯑꯃ, ꯃꯦꯒꯥꯖꯤꯟ ꯑꯃ, ꯂꯥꯏꯐ ꯔꯥꯎꯟ ꯑꯅꯤ, ꯑꯃꯨꯕ ꯃꯆꯨꯒꯤ ꯍꯣꯜꯁꯇꯔ ꯑꯃ, 9 MM life round ꯃꯉꯥ, ꯃꯣꯕꯥꯏꯜ ꯍꯦꯟꯁꯦꯠ ꯑꯃ, ꯂꯣꯏꯅꯅ ꯐꯣꯔ ꯋꯤꯂꯔ ꯑꯃ ꯐꯥꯒꯠꯄ ꯉꯝꯈꯤꯕꯅꯤ꯫ ꯂꯣꯏꯅꯅ ꯑꯥꯏꯟꯅ ꯊꯤꯡꯈ꯭ꯔꯕ ꯂꯥꯜꯍꯧꯂꯨꯞ ꯄ꯭ꯔꯤꯄꯥꯛ ꯄ꯭ꯔꯣꯒꯤ ꯑꯦꯛꯇꯤꯚ ꯀꯦꯗꯔ ꯍꯨꯏꯗ꯭ꯔꯣꯝ ꯄ꯭ꯔꯤꯌꯣꯀꯨꯃꯥꯔ ꯁꯤꯡ, ꯆꯍꯤ 37 ꯀꯧꯕ ꯅꯨꯄꯥ ꯑꯃꯁꯨ ꯏꯝꯐꯥꯜ ꯋꯦꯁ ꯗꯤꯁꯇ꯭ꯔꯤꯛꯇꯒꯤ ꯐꯥꯒꯠꯄ ꯉꯝꯈ꯭ꯔꯦ꯫ ꯃꯤꯑꯣꯏ ꯑꯁꯤ ꯏꯝꯐꯥꯜꯒꯤ ꯑꯀꯣꯏꯕꯗ ꯂꯩꯕ ꯗꯨꯀꯥꯟꯁꯤꯡꯗ ꯁꯦꯟꯈꯥꯏ ꯆꯠꯊꯕꯗ ꯆꯦꯟꯅꯕ ꯃꯤꯑꯣꯏꯅꯤ ꯍꯥꯏꯔꯤ꯫ ꯃꯤꯑꯣꯏꯁꯤꯡ ꯑꯁꯤꯗꯒꯤ ꯃꯣꯕꯥꯏꯜ ꯍꯦꯟꯁꯦꯠ ꯑꯃ, ꯕ꯭ꯔꯥꯎꯟ ꯋꯥꯂꯦꯠ ꯁꯦꯜ ꯑꯃ, ꯁꯦꯜ ꯑꯣꯏꯅ ꯂꯨꯄꯥ 1,150, ꯑꯥꯙꯥꯔ ꯀꯥꯔꯗ ꯑꯃ ꯑꯃꯗꯤ ꯇꯨ ꯋꯤꯂꯔꯁ ꯑꯃꯁꯨ ꯐꯥꯒꯠꯄ ꯉꯝꯂꯦ ꯍꯥꯏꯅ ꯃꯅꯤꯄꯨꯔ ꯄꯨꯂꯤꯁꯇꯒꯤ ꯐꯪꯕ ꯄꯥꯎꯅ ꯍꯥꯏꯔꯤ꯫ ꯃꯅꯤꯄꯨꯔ ꯄꯨꯂꯤꯁꯅ ꯇꯣꯉꯥꯟ ꯇꯣꯉꯥꯟꯕ ꯂꯥꯜꯍꯧꯂꯨꯞ ꯑꯍꯨꯝꯒꯤ ꯃꯤꯑꯣꯏ ꯃꯉꯥ ꯐꯥꯒꯠꯄꯒ ꯂꯣꯏꯅꯅ ꯈꯨꯠꯁꯨ ꯈꯨꯠꯂꯥꯏꯁꯨ ꯐꯥꯒꯠꯄ ꯉꯝꯈ꯭ꯔꯦ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ S ꯃꯣꯡꯄꯤꯗꯒꯤ 303 ꯔꯥꯏꯐꯜ ꯑꯃ, ꯆꯤꯅꯥꯅ ꯁꯥꯕ 9 MM ꯄꯤꯁꯇꯣꯜ ꯑꯃ, SBBL ꯒꯟ ꯑꯃ, 5.56 MM INSAS LMG magazine ꯑꯃ, 36 ꯍꯦꯟ ꯒ꯭ꯔꯦꯅꯦꯗ ꯑꯅꯤ, ꯗꯤꯇꯣꯅꯦꯇꯔ ꯑꯅꯤ, ꯂꯥꯏꯐ ꯔꯥꯎꯟ ꯑꯦꯝꯌꯨꯅꯤꯁꯟ 16, ꯇꯤꯌꯔ ꯁ꯭ꯃꯣꯛ ꯒ꯭ꯔꯦꯅꯦꯗ ꯑꯍꯨꯝ, ꯇꯤꯌꯔ ꯁ꯭ꯃꯣꯛ ꯁꯦꯜ ꯑꯅꯤ, 80 ꯒ꯭ꯔꯦꯅꯦꯗ ꯑꯃ, ꯂꯣꯡ ꯔꯦꯟꯖ ꯃꯣꯔꯇꯥꯔ ꯄꯥꯝꯕꯤ ꯑꯃ ꯑꯃꯗꯤ ꯋꯥꯌꯔꯂꯦꯁ ꯕꯥꯐꯦꯡ ꯁꯦꯠ ꯑꯃ ꯐꯥꯒꯠꯄ ꯉꯝꯈꯤꯕꯅꯤ꯫ ꯂꯣꯏꯅꯅ ꯍꯧꯈꯤꯕ ꯇꯥꯔꯤꯛ 28ꯗ ꯃꯅꯤꯄꯨꯔ ꯄꯨꯂꯤꯁꯅ ꯇꯤꯝ ꯑꯃꯅ ꯊꯤꯕ ꯍꯨꯝꯕꯒꯤ ꯊꯕꯛ ꯆꯠꯊꯕꯗ ꯏꯝꯐꯥꯜ ꯏꯁ ꯃꯅꯨꯡ ꯋꯦꯁꯇꯒꯤ, ꯏꯝꯐꯥꯜ ꯏꯁ ꯑꯃꯁꯨꯡ ꯏꯝꯐꯥꯜ ꯋꯦꯁꯇꯒꯤ ꯑꯥꯏꯟꯅ ꯊꯤꯡꯈ꯭ꯔꯕ ꯂꯥꯜꯍꯧꯂꯨꯞ KCP PWGꯒꯤ ꯃꯤꯑꯣꯏ ꯑꯍꯨꯝ ꯐꯥꯒꯠꯄ ꯉꯝꯈꯤꯕꯅꯤ꯫ ꯍꯥꯏꯔꯤꯕ ꯃꯤꯑꯣꯏꯁꯤꯡ ꯑꯗꯨꯗꯤ ꯆꯣꯡꯊꯥꯝ ꯁ꯭ꯌꯥꯝꯆꯟꯗ꯭ꯔ ꯁꯤꯡ ꯑꯦꯂꯥꯏꯁ ꯁꯅꯥꯖꯥꯎꯕ ꯑꯦꯂꯥꯏꯁ ꯃꯪꯂꯦꯝꯁꯅꯥ, ꯆꯍꯤ 23, ꯃꯥꯏꯕꯝ ꯁꯨꯔꯖ ꯈꯥꯟ, ꯆꯍꯤ 32, ꯑꯃꯗꯤ ꯕꯣꯒꯤꯃꯌꯨꯝ ꯁꯍꯤꯗ ꯈꯥꯟ, ꯆꯍꯤ 30ꯅꯤ꯫ ꯃꯈꯣꯏꯁꯤꯡꯗꯒꯤ 5.56 MM INSAS life ꯑꯦꯝꯌꯨꯅꯤꯁꯟ ꯑꯍꯨꯝ, .32 ꯑꯦꯝꯌꯨꯅꯤꯁꯟꯒꯤ ꯑꯦꯝꯇꯤ ꯀꯦꯁ ꯑꯃ, ꯃꯣꯕꯥꯏꯜ ꯐꯣꯟ ꯑꯍꯨꯝ ꯑꯃꯗꯤ ꯋꯥꯂꯦꯠ ꯑꯃ ꯔꯤꯀꯣꯚꯔ ꯇꯧꯔꯦ ꯍꯥꯏꯔꯤ꯫ ꯑꯃꯔꯣꯝꯗꯁꯨ, ꯑꯥꯏꯟꯅ ꯊꯤꯡꯈ꯭ꯔꯕ ꯂꯥꯜꯍꯧꯂꯨꯞ UNLF ꯅꯤꯉꯣꯜ ꯃꯆꯥ ꯒ꯭ꯔꯨꯞꯀꯤ ꯂꯤꯂꯣꯡ ꯍꯧꯔꯥꯎ ꯍꯪꯉꯝꯊꯕꯤ ꯁꯂꯥꯝ ꯃꯀꯣꯛꯇꯒꯤ ꯁꯪꯒꯣꯝ ꯁꯨꯝꯐꯝ ꯋꯥꯔꯤꯁ ꯑꯦꯂꯥꯏꯁ ꯆꯤꯡꯅꯨꯡ ꯉꯥꯛꯄ, ꯆꯍꯤ 25 ꯀꯧꯕ ꯃꯤꯑꯣꯏ ꯑꯃ ꯐꯥꯒꯠꯄꯒ ꯂꯣꯏꯅꯅ ꯃꯤꯑꯣꯏ ꯑꯗꯨꯗꯒꯤ .32 ꯄꯤꯁꯇꯣꯜ ꯑꯃ, ꯃꯦꯒꯥꯖꯤꯟ ꯑꯃ, ꯂꯥꯏꯐ ꯔꯥꯎꯟ ꯑꯅꯤ, ꯑꯃꯨꯕ ꯃꯆꯨꯒꯤ ꯍꯣꯜꯁꯇꯔ ꯑꯃ, 9 MM ꯂꯥꯏꯐ ꯔꯥꯎꯟ ꯃꯉꯥ, ꯃꯣꯕꯥꯏꯜ ꯍꯦꯟꯁꯦꯠ ꯑꯃ, ꯂꯣꯏꯅꯅ ꯐꯣꯔ ꯋꯤꯂꯔ ꯑꯃ ꯐꯥꯒꯠꯄ ꯉꯝꯈꯤꯕꯅꯤ꯫ ꯂꯣꯏꯅꯅ ꯑꯥꯏꯟꯅ ꯊꯤꯡꯈ꯭ꯔꯕ ꯂꯥꯜꯍꯧꯂꯨꯞ ꯄ꯭ꯔꯤꯄꯥꯛ ꯄ꯭ꯔꯣꯒꯤ ꯑꯦꯛꯇꯤꯚ ꯀꯦꯗꯔ ꯍꯨꯏꯗ꯭ꯔꯣꯝ ꯄ꯭ꯔꯤꯌꯣꯀꯨꯃꯥꯔ ꯁꯤꯡ, ꯆꯍꯤ 37 ꯀꯧꯕ ꯅꯨꯄꯥ ꯑꯃꯁꯨ ꯏꯝꯐꯥꯜ ꯋꯦꯁ ꯗꯤꯁꯇ꯭ꯔꯤꯛꯇꯒꯤ ꯐꯥꯒꯠꯄ ꯉꯝꯈ꯭ꯔꯦ꯫ ꯃꯤꯑꯣꯏ ꯑꯁꯤ ꯏꯝꯐꯥꯜꯒꯤ ꯑꯀꯣꯏꯕꯗ ꯂꯩꯕ ꯗꯨꯀꯥꯟꯁꯤꯡꯗ ꯁꯦꯟꯈꯥꯏ ꯆꯠꯊꯕꯗ ꯆꯦꯟꯅꯕ ꯃꯤꯑꯣꯏꯅꯤ ꯍꯥꯏꯔꯤ꯫ ꯃꯤꯑꯣꯏꯁꯤꯡ ꯑꯁꯤꯗꯒꯤ ꯃꯣꯕꯥꯏꯜ ꯍꯦꯟꯁꯦꯠ ꯑꯃ, ꯕ꯭ꯔꯥꯎꯟ ꯋꯥꯂꯦꯠ ꯁꯦꯜ ꯑꯃ, ꯁꯦꯜ ꯑꯣꯏꯅ ꯂꯨꯄꯥ 1,150, ꯑꯥꯙꯥꯔ ꯀꯥꯔꯗ ꯑꯃ ꯑꯃꯗꯤ ꯇꯨ ꯋꯤꯂꯔꯁ ꯑꯃꯁꯨ ꯐꯥꯒꯠꯄ ꯉꯝꯂꯦ ꯍꯥꯏꯅ ꯃꯅꯤꯄꯨꯔ ꯄꯨꯂꯤꯁꯇꯒꯤ ꯐꯪꯕ ꯄꯥꯎꯅ ꯍꯥꯏꯔꯤ꯫